असुम तौना कोकिलगी वाखलदा मपुकनिंग लुप्तुना लेरिंगैगी मतमदा खंगहौदना उना अपुंगबा मरक्तगी सेक्ला अमना मीरबा खोंजेना कु हाइना खोंगलपगुम तारे इसिक हुल्लबा थेंगलबा अहिंग अदुदा खोंजेल अदु पाक चौरबा तियादा तिनख्रे अमुक हन्ना खोंथांग अमा हेंगतना उना अपुंगबा अदु पुकनिंग निलहलदुना कु हाइना खोंगलपा तारे खोंजेल अदु हेक ताबदा हक्सांग पुनमक तु चुंगलदुना फमलंबदगी सब हेक लेपखलाई अमसुंग करी उसेकनो अहिंग असिदा अैगी थमोय थुगाइदुना खोंगलिबसिबु हाइदुना फक्लांग अहोबदा बाइथोंग थंबाल अदु सेपना यंगथोरई हतक मुक्सु पुकनिंग हुबो खोंजेना कु हाइना खोंगलपगुम तारे उरिरेगी पुकनिंग तपथाबा याखिद्रे नुपी मचा ओइबगी अखि अखंग हुंदोक्तुना मपानदा चेंथोरक्ले अमसुंग कोकिल अदु हेक मफारगे हाइना खंदुना खोंगलपा माइकै अदोमदा चेंसनख्रे ओंथोकपने अमुक हन्ना खोंगलपा ताखिद्रे बिरेनगे तमाना कोकिल लोइदुना पाइरक्लबरा नत्रगा उरिरेगी वारबा थमोइदुदा करिगुम्बा सेक्ला अमना खोंगलपदु कोकिल नि खनख्रबरा अमदि उरिरेगी अवाबा पुनमक हेंकट हनगे हाइदुना करिगुम्बा खांगबा ngamद्रबा नोंगदम अमगी मतुंगिना थांगै सेंगना कोकिल मक पाइरक्लबरा खंगदे खोंजेल अदु तसेंगना कु हाइना उरिरेना ताखि मतम मदुदा उरिरेगी पुकनिंगदा खनखिबा अवाबा वाखल अदु पुकनिंगदा पाले लोनगी मपुंग फादबनरा मपुंग फारबसु माना इतेंग पांगबीदबनरा खंगद्रे उरिरेगी अवाबासी पुकनिंगदा पालिबसिगा चप मानना फोंदोकपा ngamद्रे मसादी पान पांदबा अतियादा कोई पाइ पाइनिंगबगुमना ममित तांगबना प्रकृतिगी फजबा येनिंगबगुमना लोल थोक्तबना उरिरेगी अवाबा अदु फोंदोके लाक्नबा अरेंबा थौरांगनि थोंगाल मनाक मक्तदा मयुंगबा ngamba चावरबा पुखरी अमा लै पुखरी अदुगी अकोइबा माइल मखाय अमरोम सांगी पुखरी अदुगी माइकई मरिमक्ता असौ असौबा उपाल हौदुना पुखरी अदु थोइदोकना सुकना उरी नोंचुप थंगबा मपानदा हौबा असौबा लेहौ पांबी अमगी असौबा मसा अमा पुखरीगी मयाइरोमदा संदोखिदुना मनागी अरुंबना नेमथरदुना इसिंगा समनरी मीना पुखरी असिदा लाइरेन लै हाइनै खाइना मैसाकना ngawrabi nungsibagi wakalna khongthang thillabi ama hikti kokil phaningbana tanik labi uri reina pukri ki mapal yauna sangsinkhre pamubana lehau pambi asibu khudombina thilami haiduna ahingba hingoiduna maksu lehau pambi gi marumda phamlaga awa maisa koklagadra haiduna sangsinduna phamlore tanja aduda sekla aduna lehau pambi mathaktagi phuina ku haina khonglakle मधु तारबदा उरिरेना मतम कुइना मांगख्रब बिरेनबु अमुक हन्ना फंगबगुमना नुंगाइख्रदुना थंबोमकनसु तमजनबगी मसक ओइरबा नौरबा पांबो मनीदु थांगतुना हाइरई लाउ कोकिल अमुक्तदि पाइथरउ अइगी पाप सेलबा पांबो मसिदा सगाई तोंबगुमना तोंगदुना निंगतमना खोंगलो लाउ अइगी थमोइना नंगबु कोनसनजरगा पामुबगी मैसाक बुचलगे नुंगसीबगी सेवा फंगबा सकसगे लाउ कोकिल अमुक्ता पाइथरउ नुंसी हैतबा सेक्ला अदुदी महाककी खोंजेलदगी सुहेना मेंगलबा वाहैना पी मरिक लोइनना हाइजरिबा वा अदु खक ताबा लैते मया काथोक्तुना मनिंगतमना हन्ना खोंगली मतम खरा ngairambadagi सेक्ला पाइथरकपा मरै खिद्रबदा उइरेगी पुकनिंगदा सेक्ला अदु फारगे हाइना निंगख्रे मपुकनिंग अदु नुंसीबगा नुंगाइतबगा यानाख्रे ngamgani ngamoi wakhal itau tawduna lehau pambi adu konduna kakhalakle nupi masa oibana mahausana u kaba haitaduna anirak ahumlak nantharaktuna tare adu phawba tokpa leite mamai thangdadi masa yamna panba upal oibana mathang kakhatkiduna una pungba mafam ama yaukhre matam adu phawbada sekla adu khongba leptre ningba thungna khonjel wangna khongle pathak sarat thabalna mapung bharabada खाइना मैसाकना ngawrabi urire asi amukta yengsinbiu upanda uri yatkhre lehau pambi adu matam natana leiron satkre kokil tongkhre mikup amagi damakta mafam adu basantana thogal tawkhre kokil tonglaba mikup amagi damakta satlariba leiga loinariba una pungba upalgi mami pukri manungda takhre mikup amagi damak nungsit lepkhre
ꯎ ꯋꯥ ꯄꯨꯝꯅꯃꯛ ꯃꯤꯀꯨꯞ ꯑꯃꯒꯤ ꯇꯨꯡꯗ ꯊꯣꯛꯂꯒꯗꯕ ꯑꯋꯥꯕ ꯎꯔꯗꯨꯅ ꯇꯨꯃꯤꯟꯅ ꯂꯦꯞꯈ꯭ꯔꯦ꯫ ꯊꯋꯥꯟ ꯃꯤꯆꯥꯛ ꯈꯤꯕꯤꯛꯅ ꯈꯩꯅ ꯃꯩꯆꯥꯛꯀꯤ ꯈꯝ ꯊꯦꯡꯅ ꯋꯥꯕ ꯎꯗꯨꯅ ꯇꯅꯤꯛꯈ꯭ꯔꯦ꯫ ꯊꯥ ꯀꯧꯕ ꯂꯥꯏꯅ ꯑꯁꯤꯒꯨꯝꯕ ꯑꯋꯥꯕꯁꯤ ꯌꯦꯡꯍꯩꯗ꯭ꯔꯦ ꯍꯥꯏꯗꯨꯅ ꯅꯨꯡꯁꯨꯞ ꯊꯪꯕ ꯆꯤꯡꯒꯤ ꯃꯔꯨꯝꯗ ꯍꯥꯏꯊꯔꯛꯂꯦ꯫ ꯎꯔꯤꯔꯩꯅ ꯃꯊꯪꯁꯤꯠꯅ ꯀꯥꯈꯠꯂꯛꯇꯨꯅ ꯆꯦꯛꯂꯥ ꯑꯗꯨ ꯐꯥꯔꯒꯦ ꯍꯥꯏꯅ ꯃꯈꯨꯠ ꯍꯦꯛ ꯇꯤꯡꯊꯣꯔꯛꯄꯃꯛꯇꯗ ꯆꯦꯛꯂꯥ ꯑꯗꯨ ꯄꯥꯏꯊꯣꯛꯈꯤꯗꯨꯅ ꯄꯨꯈ꯭ꯔꯤꯔꯣꯝꯗ ꯁꯟꯗꯣꯛꯈ꯭ꯔꯤꯕ ꯎꯁꯥ ꯑꯗꯨꯒꯤ ꯃꯇꯣꯟꯗ ꯇꯣꯡꯂꯨꯔꯦ꯫ ꯐꯥꯔꯅꯤ ꯍꯥꯏꯅ ꯅꯨꯡꯉꯥꯏꯔꯝꯕꯗꯒꯤ ꯆꯦꯛꯂꯥ ꯑꯗꯨ ꯄꯥꯏꯊꯣꯛꯈ꯭ꯔꯕꯗ ꯎꯔꯤꯔꯩꯒꯤ ꯄꯨꯛꯅꯤꯡꯗ ꯅꯤꯡꯕ ꯀꯥꯏꯕ ꯈꯤꯕꯤꯛꯅ ꯇꯤꯟꯈ꯭ꯔꯦ꯫ ꯂꯥꯛꯆꯩꯗ ꯍꯥꯏꯅ ꯈꯟꯗꯨꯅ ꯆꯤꯝꯕꯥꯟ ꯃꯊꯛ ꯃꯈꯥ ꯆꯤꯛꯈ꯭ꯔꯦ꯫ ꯑꯊꯣꯠꯄ ꯑꯃꯁꯨꯡ ꯑꯅꯧꯕꯅ ꯇꯤꯜꯂꯕ ꯁꯛꯐꯝ ꯑꯗꯨ ꯃꯤꯀꯨꯞ ꯑꯃꯒꯤ ꯃꯅꯨꯡꯗ ꯑꯁꯥꯎꯕꯒꯤ ꯁꯛꯐꯝ ꯄꯨꯈ꯭ꯔꯦ꯫ ꯐꯩ ꯐꯠꯇꯦ ꯍꯥꯏꯕ ꯂꯧꯁꯤꯡ ꯃꯥꯡꯈ꯭ꯔꯦ꯫ ꯆꯦꯛꯂꯥ ꯇꯝꯅ ꯎꯁꯥ ꯃꯊꯛꯇ ꯃꯈꯨꯠ ꯄꯨꯝꯊꯥ ꯊꯥꯗꯨꯅ ꯄꯔꯞ ꯆꯪꯁꯤꯟꯈ꯭ꯔꯦ꯫ ꯑꯣꯟꯊꯣꯛꯄꯅꯤ! ꯆꯦꯛꯂꯥꯁꯨ ꯐꯥꯕ ꯉꯝꯗꯅ ꯈꯣꯡꯐꯝ ꯅꯥꯟꯊꯣꯛꯈꯤꯗꯨꯅ ꯑꯔꯨꯕ ꯄꯨꯈ꯭ꯔꯤꯒꯤ ꯃꯌꯥꯏꯗ ꯖꯝ ꯂꯥꯎꯅ ꯇꯥꯈ꯭ꯔꯦ꯫ ꯏꯄꯣꯝꯒ ꯂꯣꯏꯅꯔꯕ ꯏꯊꯛꯅ ꯀꯔꯤꯁꯨ ꯇꯧꯅꯤꯡꯉꯥꯏ ꯂꯩꯇ꯭ꯔꯗꯨꯅ ꯍꯟꯅ ꯂꯩꯔꯥꯏꯗ ꯌꯩꯕ ꯍꯧꯔꯛꯂꯦ꯫ ꯎꯔꯤꯔꯩꯅ ꯃꯄꯥꯜ ꯊꯣꯛꯈ꯭ꯔꯕꯒꯤ ꯃꯇꯝ ꯈꯔꯒꯤ ꯇꯨꯡꯗ ꯈꯗꯥꯡ ꯆꯠ ꯂꯥꯛꯄ, ꯐꯤꯃꯨ ꯁꯦꯠꯄ, ꯃꯈꯨꯠꯇ ꯈꯨꯠꯂꯥꯏ ꯄꯥꯏꯕ ꯅꯨꯄꯥ 5-6ꯅ ꯍꯥꯟꯅ ꯊꯣꯡ ꯍꯥꯡꯗꯨꯅ ꯂꯩꯔꯝꯕ ꯎꯔꯤꯔꯩꯒꯤ ꯏꯃꯨꯡꯗ ꯆꯪꯁꯤꯟꯈ꯭ꯔꯦ꯫ ꯊꯥꯎꯃꯩ ꯊꯥꯡꯒꯠꯇꯨꯅ ꯏꯃꯨꯡ ꯃꯅꯨꯡꯗ ꯄꯣꯠ ꯆꯩ ꯊꯤꯕ ꯍꯧꯔꯛꯂꯦ꯫ ꯃꯈꯣꯏꯅ ꯃꯔꯨꯑꯣꯏꯅ ꯊꯤꯔꯛꯂꯤꯕꯗꯤ ꯎꯔꯤꯔꯩꯕꯨꯅꯤ꯫ ꯗꯥꯀꯨꯁꯤꯡ ꯑꯗꯨꯒꯤ ꯃꯔꯛꯇ ꯑꯃꯅ ꯊꯥꯎꯃꯩ ꯄꯨꯁꯤꯟꯗꯨꯅ ꯐꯃꯨꯡꯗ ꯌꯦꯡꯂꯛꯄꯗ ꯋꯥꯆꯦꯠ ꯑꯁꯥꯕ ꯐꯃꯨꯡ ꯑꯃꯒꯤ ꯃꯊꯛꯇ ꯁꯦꯒꯥꯏꯔꯕ ꯐꯤ ꯑꯃꯇꯪ ꯁꯟꯗꯣꯛꯆꯔꯗꯨꯅ ꯆꯤꯟꯇꯥꯅ ꯃꯌꯥꯡ ꯀꯪꯂꯕꯤ ꯊꯝꯕꯥꯜ ꯑꯗꯨ ꯇꯨꯝꯗꯨꯅ ꯂꯩꯔꯝꯃꯤ꯫ ꯗꯥꯀꯨꯁꯤꯡꯅ ꯃꯁꯤꯗꯤ ꯃꯃꯥꯅꯤ ꯍꯥꯏꯗꯨꯅ ꯃꯐꯝ ꯑꯇꯩꯗ ꯊꯤꯕ ꯍꯧꯔꯛꯂꯦ꯫ ꯎꯔꯤꯔꯩꯒꯤ ꯐꯃꯨꯡ ꯊꯦꯡꯅꯔꯦ, ꯇꯧꯏꯒꯨꯝꯕꯁꯨꯡ ꯃꯐꯝ ꯑꯗꯨꯗ ꯎꯔꯤꯔꯩꯗꯤ ꯂꯩꯔꯝꯗ꯭ꯔꯦ꯫ ꯃꯐꯝ ꯀꯗꯥꯏꯗ ꯂꯣꯠꯈ꯭ꯔꯕꯅꯣ? ꯀꯥꯆꯤꯟ ꯀꯣꯌꯥꯗ ꯊꯨꯃꯨꯛ ꯇꯥꯏꯔꯨꯛꯅ ꯎꯞꯄ꯭ꯔꯥ ꯍꯥꯏꯗꯨꯅ ꯀꯣꯏꯊꯤ ꯊꯤꯕ ꯍꯧꯔꯛꯂꯦ꯫ ꯎꯔꯤꯔꯩꯕꯨ ꯃꯐꯪꯂꯛꯇ꯭ꯔꯕꯗ ꯃꯈꯣꯏꯒꯤ ꯃꯔꯛꯇ ꯈꯔꯅ ꯆꯪꯁꯤꯟꯗꯨꯅ ꯇꯨꯝꯗꯨꯅ ꯂꯩꯔꯤꯕꯤ ꯊꯝꯕꯥꯜ ꯑꯗꯨ ꯃꯁꯝ ꯄꯥꯏꯗꯨꯅ ꯆꯤꯡꯈꯠꯂꯨꯔꯦ ꯑꯃꯁꯨꯡ ꯊꯝꯕꯥꯜꯅ ꯏꯐꯤꯡ ꯐꯤꯡꯂꯗꯨꯅ ꯃꯃꯤꯠ ꯅꯣꯏꯔꯗꯨꯅ ꯍꯧꯒꯠꯂꯛꯄꯗ ꯑꯀꯤꯕ ꯁꯛꯐꯝ ꯑꯗꯨ ꯎꯔꯗꯨꯅ ꯄꯥꯈꯠꯈ꯭ꯔꯦ꯫ ꯗꯥꯀꯨꯁꯤꯡ ꯑꯗꯨꯅ ꯊꯝꯕꯥꯜꯕꯨ ꯍꯟꯅ ꯐꯨꯗꯨꯅ ꯅꯆꯥ ꯀꯗꯥꯏꯗ ꯂꯩꯈ꯭ꯔꯒꯦ ꯍꯥꯏꯗꯨꯅ ꯍꯪꯂꯛꯂꯦ꯫ ꯐꯨꯔꯛꯄꯒꯤ ꯆꯩꯅꯥꯈꯨꯜ ꯑꯗꯨꯅ ꯂꯥꯎ ꯈꯣꯡꯗꯨꯅ ꯀꯞꯂꯛꯂꯕꯗ ꯍꯨꯔꯥꯟꯕ 2-3ꯅ ꯃꯌꯥꯗ ꯐꯤꯕꯨꯜ ꯅꯝꯂꯛꯂꯦ ꯑꯃꯁꯨꯡ ꯀꯞꯄ ꯍꯦꯛ ꯇꯣꯛꯄꯗ ꯅꯆꯥ ꯄꯤꯌꯨ ꯍꯥꯏꯅ ꯍꯟꯅ ꯂꯥꯎꯔꯛꯂꯦ꯫ ꯊꯝꯕꯥꯜꯅ ꯈꯨꯝꯃꯤ, ꯅꯈꯣꯏꯒꯤ ꯈꯨꯌꯥꯗ ꯍꯟꯅ ꯈꯨꯔꯨꯝꯖꯒꯦ꯫ ꯏꯃꯨꯡ ꯃꯅꯨꯡꯒꯤ ꯑꯄꯥꯝꯕ ꯄꯣꯠ ꯆꯩ ꯃꯈꯩ ꯂꯣꯏꯅ ꯄꯨꯕꯤꯈꯣ꯫ ꯑꯩꯒꯤ ꯎꯔꯤꯔꯩꯗꯗꯤ ꯅꯈꯣꯏꯅ ꯀꯟꯕꯤꯌꯨ꯫ ꯍꯨꯔꯥꯟꯕꯁꯤꯡꯅ ꯃꯗꯨ ꯇꯥꯕ ꯂꯩꯇꯅ ꯍꯟꯅ ꯐꯨꯗꯨꯅ ꯎꯔꯤꯔꯩꯇꯕꯨ ꯍꯪꯂꯕꯗ ꯈꯨꯝꯂꯛꯏ, ꯅꯈꯣꯏꯅ ꯑꯩꯕꯨ ꯍꯥꯠꯀꯦ ꯍꯥꯏꯔꯕꯁꯨ ꯍꯥꯠꯂꯨ, ꯎꯔꯤꯔꯩꯇꯗꯤ ꯃꯥꯡꯍꯟꯕꯤꯒꯅꯨ꯫ ꯎꯔꯤꯔꯩꯅ ꯑꯊꯦꯡꯕ ꯑꯍꯤꯡ ꯑꯗꯨꯗ ꯃꯄꯥꯟ ꯊꯣꯛꯈꯤꯗꯨꯅ ꯍꯨꯔꯥꯟꯕꯁꯤꯡ ꯑꯗꯨꯒ ꯊꯦꯡꯅꯍꯧꯗ꯭ꯔꯦ ꯍꯥꯏꯕ ꯑꯁꯤ ꯊꯝꯕꯥꯜꯅ ꯈꯪꯗꯕ ꯃꯔꯝꯅ ꯃꯆꯥꯕꯨ ꯀꯟꯕꯤꯌꯨ ꯍꯥꯏꯗꯨꯅ ꯅꯨꯡꯁꯤ ꯍꯩꯇꯕ ꯀꯥꯡꯕꯨ ꯑꯗꯨꯗ ꯍꯥꯏꯖꯔꯤ꯫ ꯇꯧꯏꯒꯨꯝꯕꯁꯨꯡ ꯕꯂꯤ ꯀꯠꯅꯕ ꯂꯩꯃꯥꯡꯅ ꯆꯤꯡꯁꯤꯜꯂꯛꯂꯕ ꯍꯥꯃꯦꯡꯅ ꯀꯞ ꯂꯥꯎꯅ ꯈꯣꯡꯗꯨꯅꯁꯨ ꯌꯦꯡꯂꯤꯕ ꯃꯤꯑꯣꯏꯁꯤꯡ ꯑꯗꯨꯅ ꯈꯛ ꯀꯟꯕꯤꯗꯕ, ꯑꯩꯈꯣꯏꯅꯗꯨꯝ ꯍꯔꯥꯎꯕ ꯄꯣꯛꯄꯒꯨꯝꯅ ꯃꯍꯧꯁꯥꯅ ꯇꯝꯊꯤꯔꯕ ꯊꯕꯛꯅ ꯃꯁꯤꯜ ꯂꯣꯏꯔꯕ ꯀꯥꯡꯕꯨꯁꯤꯡ ꯑꯗꯨꯅ ꯊꯝꯕꯥꯜꯒꯤ ꯀꯞ ꯂꯥꯎꯕ ꯈꯣꯟꯖꯦꯜ ꯇꯥꯕꯗ ꯅꯨꯡꯁꯤꯕ ꯄꯣꯛꯈꯤꯗꯦ꯫ ꯑꯩꯈꯣꯏꯅ ꯅꯝꯕ ꯄꯨꯛꯅꯤꯡꯗ ꯀꯨꯝꯍꯩꯒꯨꯝꯅ ꯅꯤꯡꯈꯤ꯫ ꯐꯅ ꯐꯨꯗꯨꯅꯁꯨ ꯊꯝꯕꯥꯜꯅ ꯎꯔꯤꯔꯩꯒꯤ ꯋꯥ ꯍꯥꯏꯗꯣꯛꯈꯤꯗ꯭ꯔꯕꯗ ꯊꯣꯔꯛꯂꯦ꯫ ꯗꯥꯀꯨꯁꯤꯡꯅ ꯃꯥꯕꯨ ꯏꯍꯤꯡ ꯅꯥꯍꯤꯡ ꯁꯥꯅ ꯐꯤꯕꯨꯜ ꯅꯝꯗꯨꯅ ꯏꯃꯨꯡꯗꯒꯤ ꯃꯄꯥꯜ ꯊꯣꯔꯛꯂꯦ꯫ ꯏꯁꯣꯔ ꯏꯕꯨꯡꯉꯣ, ꯅꯪꯒꯤ ꯇꯥꯏꯕꯪꯄꯥꯜ ꯑꯁꯤꯗ ꯑꯁꯨꯛ ꯌꯥꯝꯅ ꯅꯨꯡꯁꯤ ꯍꯩꯇꯕ ꯀꯌꯥ ꯌꯥꯝꯅ ꯂꯩꯔꯤꯕ, ꯑꯁꯤꯒꯨꯝꯕ ꯑꯋꯥꯕ ꯀꯌꯥꯔꯛ ꯍꯟꯅ ꯎꯈꯤꯒꯕ? ꯎꯔꯤꯔꯩꯅ ꯊꯦꯡꯈ꯭ꯔꯕ ꯑꯍꯤꯡꯗ ꯃꯄꯥꯜ ꯊꯣꯔꯛꯇꯨꯅ ꯀꯣꯀꯤꯜ ꯇꯥꯟꯅꯔꯛꯄ, ꯃꯍꯥꯛꯅ ꯉꯥꯡꯁꯜꯂꯛꯄ ꯋꯥ, ꯕꯤꯔꯦꯟꯒꯤ ꯃꯐꯝꯗ ꯃꯍꯥꯛꯅ ꯀꯌꯥ ꯅꯨꯡꯁꯤꯕ ꯑꯁꯤ ꯄꯨꯝꯅꯃꯛ ꯌꯦꯡꯗꯨꯅ ꯑꯃꯁꯨꯡ ꯇꯥꯗꯨꯅ ꯅꯨꯄꯥ ꯑꯃ ꯂꯩꯄꯥꯜꯒꯤ ꯃꯔꯨꯝꯗ ꯂꯩꯔꯝꯃꯤ꯫ ꯎꯔꯤꯔꯩꯅ ꯀꯣꯀꯤꯜ ꯐꯥꯒꯦ ꯍꯥꯏꯗꯨꯅ ꯎꯊꯛꯇ ꯀꯥꯈ꯭ꯔꯕꯗ ꯑꯃꯨꯛ ꯍꯟꯅ ꯅꯨꯄꯥ ꯑꯗꯨꯒꯤ ꯃꯊ꯭ꯋꯥꯏ ꯅꯨꯡꯉꯥꯏꯕ ꯄꯣꯛꯈ꯭ꯔꯦ꯫ ꯎꯔꯤꯔꯩꯅ ꯍꯦꯛ ꯀꯨꯝꯊꯔꯛꯄꯗ ꯅꯨꯄꯤꯅ ꯎ ꯀꯥꯕ ꯍꯩꯕꯤ, ꯅꯨꯄꯤꯅ ꯑꯍꯤꯡꯗ ꯀꯣꯏꯕꯤ, ꯍꯦꯂꯣꯏ ꯃꯥꯟꯕꯤ ꯑꯁꯤꯅꯆꯤꯡꯕ ꯋꯥ ꯍꯥꯏꯗꯨꯅ ꯂꯛꯅꯒꯦ ꯑꯃꯁꯨꯡ ꯁꯥꯎꯍꯟꯒꯦ ꯍꯥꯏꯗꯨꯅ ꯅꯨꯄꯥ ꯑꯗꯨ ꯁꯦꯝ ꯁꯥꯗꯨꯅ ꯇꯨꯃꯤꯟꯅ ꯂꯩꯈ꯭ꯔꯦ꯫ ꯇꯧꯏꯒꯨꯝꯕꯁꯨꯡ ꯎꯔꯤꯔꯩꯅ ꯑꯃꯨꯛ ꯀꯨꯝꯊꯔꯛꯇꯗꯨꯅ ꯄꯨꯈ꯭ꯔꯤ ꯃꯌꯥꯏꯗ ꯇꯥꯈꯤꯕ ꯎꯔꯕꯗ
ꯀꯨꯝꯍꯩ ꯌꯦꯡꯂꯝꯕ ꯅꯨꯄꯥ ꯑꯗꯨ ꯊꯨꯅ ꯌꯥꯡꯅ ꯄꯨꯈ꯭ꯔꯤꯗ ꯆꯣꯡꯊꯈ꯭ꯔꯦ ꯑꯗꯨꯒ ꯏꯔꯣꯏꯗꯨꯅ ꯎꯔꯤꯔꯩꯅ ꯇꯥꯈ꯭ꯔꯤꯕ ꯃꯐꯝ ꯑꯗꯨ ꯐꯥꯎꯕ ꯆꯠꯈ꯭ꯔꯦ ꯃꯇꯝ ꯑꯗꯨꯗꯤ ꯎꯔꯤꯔꯩ ꯑꯗꯨ ꯏꯔꯥꯛꯅꯗꯨꯅ ꯏꯁꯤꯡꯗ ꯂꯨꯐꯦꯠ ꯂꯨꯐꯦꯠ ꯇꯧꯗꯨꯅ ꯂꯩꯔꯝꯃꯤ ꯄꯥꯈꯪ ꯑꯗꯨꯅ ꯃꯈꯨꯠꯅ ꯑꯃꯅ ꯎꯔꯤꯔꯩꯒꯤ ꯃꯈꯨꯠ ꯑꯃ ꯄꯥꯏꯔꯦ ꯃꯈꯨꯠꯅ ꯑꯃꯅ ꯏꯁꯤꯡꯗ ꯍꯣꯠꯇꯨꯅ ꯎꯔꯤꯔꯩꯕꯨ ꯆꯤꯡꯗꯨꯅ ꯄꯨꯔꯛꯂꯦ ꯑꯁꯨꯝ ꯇꯧꯅ ꯀꯌꯥ ꯀꯨꯏꯅꯕꯨ ꯆꯤꯡꯗꯨꯅ ꯄꯨꯒꯗꯒꯦ ꯂꯦꯞ ꯐꯪꯗꯅ ꯂꯨꯈ꯭ꯔꯕ ꯑꯆꯧꯕ ꯄꯨꯈ꯭ꯔꯤꯅꯤ ꯉꯝꯂꯛꯇ꯭ꯔꯦ ꯍꯥꯏꯗꯨꯅ ꯉꯥꯏꯍꯥꯛꯇꯪ ꯂꯦꯞꯄ ꯌꯥꯕ ꯃꯐꯝꯁꯨ ꯅꯠꯇꯦ ꯃꯄꯥꯜ ꯌꯧꯒꯗꯕꯁꯨ ꯌꯥꯝꯅ ꯋꯥꯠꯂꯤ ꯑꯍꯥꯟꯕꯗ ꯎꯔꯤꯔꯩꯗ ꯏꯁꯤꯡ ꯊꯛꯂꯝꯃꯤ ꯍꯧꯖꯤꯛꯇꯤ ꯃꯈꯣꯏ ꯑꯅꯤꯃꯛ ꯏꯁꯤꯡ ꯊꯛꯄ ꯍꯧꯔꯛꯂꯦ ꯑꯔꯦꯡ ꯈꯨꯗꯤꯡꯒꯤ ꯈꯔ ꯈꯔ ꯂꯨꯞꯊꯕ ꯍꯧꯔꯛꯂꯦ ꯅꯨꯄꯥ ꯑꯗꯨꯅ ꯁꯤꯔꯕꯁꯨ ꯁꯤꯈ꯭ꯔꯒꯦ ꯎꯔꯤꯔꯩꯗꯗꯤ ꯊꯥꯗꯣꯛꯂꯔꯣꯏ ꯈꯟꯗꯨꯅ ꯈꯛ ꯊꯥꯗꯣꯛꯈꯤꯗ꯭ꯔꯦ ꯃꯃꯩ ꯊꯪꯗ ꯏꯁꯤꯡ ꯊꯛꯃꯟꯈꯤꯕꯅ ꯃꯈꯣꯏ ꯑꯅꯤꯃꯛ ꯂꯧꯁꯤꯡ ꯃꯥꯡꯂꯗꯨꯅ ꯃꯍꯩ ꯃꯍꯩ ꯇꯥꯎꯅꯈ꯭ꯔꯦ ꯅꯨꯄꯥ ꯑꯁꯤ ꯑꯇꯩ ꯀꯅꯥꯁꯨ ꯅꯠꯇꯦ ꯕꯤꯔꯦꯟꯒꯤ ꯊꯥꯖꯔꯕ ꯃꯔꯨꯞ ꯁꯁꯤꯅꯤ ꯃꯥꯅ ꯕꯤꯔꯦꯟꯅ ꯁꯤꯟꯅꯔꯝꯕ ꯃꯇꯨꯡ ꯏꯟꯅ ꯎꯔꯤꯔꯩꯕꯨ ꯉꯥꯛ ꯁꯦꯟꯗꯨꯅ ꯂꯩꯔꯛꯂꯤꯕꯅꯤ ꯗꯥꯀꯨꯁꯤꯡ ꯑꯗꯨꯅ ꯎꯔꯤꯔꯩ ꯂꯣꯠꯈ꯭ꯔꯦ ꯍꯥꯏꯗꯨꯅ ꯀꯣꯏꯊꯤ ꯊꯤꯔꯛꯄꯗ ꯄꯨꯈ꯭ꯔꯤꯗ ꯂꯨꯐꯦꯠ ꯂꯨꯐꯦꯠ ꯇꯧꯗꯨꯅ ꯏꯁꯤꯡ ꯊꯛꯂ ꯊꯛꯂꯗꯨꯅ ꯃꯤ ꯑꯅꯤ ꯇꯥꯎꯕ ꯑꯗꯨ ꯎꯏ ꯗꯥꯀꯨꯁꯤꯡ ꯑꯗꯨꯒꯤ ꯁꯗꯥꯔꯒꯤ ꯍꯨꯀꯨꯝ ꯃꯇꯨꯡ ꯏꯟꯅ ꯃꯌꯥꯝ ꯆꯪꯗꯨꯅ ꯄꯨꯈ꯭ꯔꯤ ꯃꯄꯥꯟꯗ ꯇꯥꯗꯨꯅ ꯂꯩꯔꯝꯕ ꯎꯖꯥꯎ ꯑꯃ ꯄꯨꯈ꯭ꯔꯤ ꯃꯅꯨꯡꯗ ꯊꯥꯗꯔꯦ ꯃꯊꯪ ꯃꯊꯪ ꯀꯨꯝꯊꯔꯛꯇꯨꯅ ꯎꯖꯥꯎ ꯑꯗꯨꯒꯤ ꯄꯥꯝꯕꯩꯅ ꯃꯈꯣꯏ ꯑꯅꯤꯕꯨ ꯂꯧꯈꯠꯈ꯭ꯔꯦ ꯀꯪꯐꯥꯜ ꯌꯧꯔꯕꯗ ꯃꯈꯣꯏ ꯑꯅꯤꯒꯤ ꯃꯔꯛꯇꯒꯤ ꯑꯃꯕꯨꯗꯤ ꯎꯔꯤꯔꯩꯅꯤ ꯍꯥꯏꯅ ꯈꯪꯂꯗꯨꯅ ꯗꯥꯀꯨ ꯑꯃꯅ ꯍꯥꯏꯔꯛꯏ ꯂꯣꯠꯐꯝ ꯏꯔꯩ ꯂꯩꯇ꯭ꯔꯕꯒꯨꯝꯅ ꯅꯤꯡꯊꯝꯒꯤ ꯑꯍꯤꯡꯗ ꯄꯨꯈ꯭ꯔꯤ ꯃꯌꯥꯏꯗ ꯂꯣꯠꯂꯗꯨꯅ ꯀꯔꯤ ꯊꯣꯛꯂꯕꯅꯣ ꯑꯃꯅ ꯈꯨꯝꯃꯛꯏ ꯅꯨꯄꯤ ꯃꯆꯥ ꯑꯁꯤꯗꯤ ꯀꯔꯤꯁꯨ ꯈꯪꯕ ꯅꯠꯇꯦ ꯐꯠꯇꯕ ꯂꯧꯁꯤꯡ ꯍꯧꯗꯣꯛꯄꯗꯤ ꯅꯨꯄꯥ ꯑꯁꯤꯅꯤ ꯑꯗꯨꯅ ꯃꯥꯕꯨ ꯈꯔ ꯅꯪꯍꯟꯕ ꯊꯣꯛꯏ ꯑꯁꯤ ꯍꯥꯏꯗꯨꯅ ꯈꯗꯥꯡꯆꯦꯠ ꯑꯗꯨ ꯁꯁꯤꯗ ꯂꯥꯛꯁꯤꯟꯕꯤꯔꯦ ꯃꯥꯅ ꯁꯦꯠꯂꯤꯕ ꯐꯤ ꯑꯗꯨ ꯁꯁꯤꯗ ꯁꯠꯆꯤꯟꯕꯤꯔꯦ ꯑꯃꯁꯨꯡ ꯁꯤꯒꯦ ꯍꯥꯏꯔꯕꯁꯨ ꯁꯤꯖꯍꯧꯔꯁꯅꯨ ꯍꯥꯏꯗꯨꯅ ꯁꯁꯤꯅ ꯄꯨꯈ꯭ꯔꯤ ꯃꯄꯥꯟꯗ ꯍꯨꯟꯗꯣꯛꯂꯝꯂꯦ ꯎꯔꯤꯔꯩꯕꯨ ꯄꯨꯗꯨꯅ ꯀꯥꯟꯆꯤꯒꯤ ꯎꯃꯪ ꯃꯅꯨꯡꯗ ꯆꯪꯁꯤꯟꯈ꯭ꯔꯦ ꯑꯃꯁꯨꯡ ꯑꯀꯪꯕ ꯎꯅꯥꯁꯤꯡꯅ ꯈꯣꯝꯖꯤꯟꯗꯨꯅ ꯃꯩ ꯊꯥꯒꯠꯇꯨꯅ ꯃꯩ ꯌꯥꯏꯍꯜꯂꯦ ꯃꯈꯜ ꯃꯈꯥ ꯑꯌꯥꯝꯕ ꯄꯥꯝꯕꯩ ꯄꯨꯊꯣꯛꯇꯨꯅ ꯂꯥꯛꯅꯔꯕꯒꯤ ꯃꯇꯨꯡꯗ ꯎꯔꯤꯔꯩ ꯂꯧꯁꯤꯡ ꯈꯔ ꯈꯔ ꯇꯥꯔꯛꯂꯦ ꯎꯔꯤꯔꯩꯅ ꯂꯧꯁꯤꯡ ꯇꯥꯔꯛꯄ ꯃꯇꯝꯗ ꯂꯥꯏꯔꯕꯤ ꯃꯃꯥꯅ ꯌꯣꯛꯇꯨꯅꯁꯨ ꯃꯊꯟꯇ ꯄꯣꯛꯄꯅ ꯃꯍꯧꯁꯥꯅ ꯀꯦꯊꯣꯛꯂꯕꯤ ꯑꯣꯏꯗꯨꯅ ꯑꯋꯥ ꯑꯅꯥ ꯐꯣꯡꯗꯣꯛꯇꯨꯅ ꯀꯞ ꯂꯥꯎꯗꯨꯅ ꯌꯦꯡꯊꯣꯔꯛꯄꯗ ꯎꯔꯦ ꯃꯍꯥꯛꯀꯤ ꯀꯦꯊꯣꯛꯐꯝ ꯃꯌꯨꯝ ꯑꯗꯨ ꯑꯣꯏꯔꯝꯗ꯭ꯔꯦ ꯑꯁꯣꯡꯕ ꯅꯥꯔꯛ-ꯁꯤꯡꯂꯛ ꯑꯣꯏꯔꯝꯂꯦ ꯅꯥꯎꯊꯤ ꯁꯥꯐꯝ ꯃꯃꯥ ꯑꯣꯏꯔꯝꯗ꯭ꯔꯦ ꯃꯑꯣꯡ ꯊꯨꯞꯂꯕ ꯍꯤꯡꯆꯥꯏꯌꯥꯛꯇꯝꯕ ꯉꯥꯛꯇꯅ ꯏꯀꯣꯏ ꯀꯣꯏꯁꯤꯜꯂꯝꯂꯦ ꯀꯔꯝ ꯇꯧꯅ ꯃꯐꯝ ꯑꯗꯨꯗ ꯌꯧꯔꯛꯂꯤꯕꯅꯣ ꯍꯥꯏꯕꯗꯨ ꯅꯤꯡꯁꯤꯡꯕ ꯊꯣꯛꯈꯤꯗ꯭ꯔꯦ ꯗꯥꯀꯨꯁꯤꯡ ꯑꯗꯨꯒꯤ ꯃꯔꯛꯇ ꯃꯑꯣꯡ ꯊꯨꯞꯅ ꯌꯥꯎꯔꯤꯕ ꯕꯨꯕꯣꯟꯕꯨ ꯎꯔꯕꯗ ꯃꯥꯒꯤ ꯌꯥꯊꯪꯗꯒꯤ ꯈꯨꯗꯣꯡꯊꯤꯕ ꯑꯁꯤ ꯊꯣꯛꯂꯤꯕꯅꯤ ꯈꯜꯂꯗꯨꯅ ꯑꯀꯤꯕ ꯄꯨꯝꯅꯃꯛ ꯍꯨꯟꯗꯣꯛꯇꯨꯅ ꯈꯣꯡꯅ ꯅꯦꯠꯂꯝꯕ ꯂꯤꯟꯒꯨꯝꯅ ꯐꯤ ꯐꯤ ꯀꯥꯝꯕ ꯍꯧꯔꯛꯂꯦ ꯉꯥꯏꯍꯥꯛ ꯁꯥꯎꯔꯒ ꯑꯩꯒꯤ ꯍꯟꯅ ꯌꯦꯡꯕꯗ ꯄꯥꯡꯒꯜ ꯁꯣꯟꯕꯤ ꯏꯃꯥ ꯅꯠꯇꯅ ꯀꯅꯥꯁꯨ ꯂꯩꯇ꯭ꯔꯕꯤꯅꯤ ꯁꯥꯎꯗꯨꯅ ꯀꯥꯟꯅꯔꯣꯏ ꯑꯁꯤ ꯈꯟꯗꯨꯅ ꯇꯞꯊꯕ ꯍꯧꯔꯛꯂꯦ ꯑꯃꯁꯨꯡ ꯃꯥꯒꯤ ꯁꯨꯃꯠꯄ ꯑꯃꯦꯡꯕ ꯈꯣꯟꯖꯦꯜꯅ ꯍꯪꯂꯛꯏ ꯀꯔꯤ ꯃꯔꯝꯒꯤꯗꯃꯛ ꯄꯥꯡꯒꯜ ꯁꯣꯜꯂꯕꯤ ꯑꯩꯕꯨ ꯁꯣꯡꯂꯕ ꯅꯥꯔꯛ ꯑꯁꯤꯗ ꯄꯨꯔꯛꯂꯤꯕꯅꯣ ꯕꯨꯕꯣꯟꯅ ꯈꯨꯝꯂꯛꯏ ꯊꯝꯕꯥꯜ ꯃꯥꯟꯕꯤ ꯏꯕꯦꯝꯃ ꯅꯪꯅ ꯏꯁꯤꯡꯗ ꯇꯥꯗꯨꯅ ꯂꯥꯏꯔꯦꯟꯅ ꯂꯧꯗꯨꯅ ꯁꯤꯒꯗꯧꯔꯕ ꯃꯇꯝꯗ ꯑꯩꯒꯤ ꯊ꯭ꯋꯥꯏ ꯁꯤꯕ ꯄꯥꯝꯃꯨꯗꯅ ꯅꯪꯕꯨ ꯂꯧꯈꯠꯇꯨꯅ ꯍꯤꯡꯍꯜꯂꯤꯕꯅꯤ ꯍꯧꯖꯤꯛꯇꯤ ꯑꯩꯒꯤ ꯏꯔꯜ ꯏꯊꯨꯝ ꯁꯅꯥ ꯂꯨꯄꯥ ꯏꯅꯥ ꯏꯁꯜ ꯅꯪꯉꯣꯟꯗ ꯂꯣꯏꯅ ꯀꯠꯊꯣꯛꯂꯒꯦ ꯅꯨꯃꯤꯠ ꯈꯨꯗꯤꯡꯒꯤ ꯑꯩꯒꯤ ꯄ꯭ꯔꯦꯝꯒꯤ ꯂꯩ ꯄꯔꯦꯡꯅ ꯅꯪꯉꯣꯟꯗ ꯍꯨꯛꯆꯒꯦ ꯃꯃꯥꯡꯉꯩꯗ ꯁꯥꯎꯔꯝꯕ ꯄꯨꯝꯅꯃꯛ ꯊꯥꯗꯣꯛꯇꯨꯅ ꯑꯩꯕꯨ ꯅꯨꯡꯁꯤꯕꯤꯔꯣ ꯑꯗꯨ ꯇꯥꯔꯕꯗ ꯎꯔꯤꯔꯩꯅ ꯍꯥꯏꯔꯛꯏ ꯇꯥꯗ ꯕꯨꯕꯣꯟ ꯑꯩꯅ ꯏꯁꯤꯡꯗ ꯏꯔꯥꯛꯅꯕ ꯃꯇꯝꯗ ꯂꯧꯈꯠꯄꯤꯗꯗꯨꯅ ꯑꯗꯨꯝ ꯊꯋꯥꯏ ꯊꯥꯍꯜꯂꯝꯂꯕꯗꯤ ꯑꯩꯒꯤ ꯑꯋꯥꯕ ꯄꯨꯟꯁꯤ ꯑꯁꯤ ꯊꯨꯅ ꯀꯛꯊꯠꯄꯤꯕꯒꯤꯗꯃꯛ ꯑꯩꯒꯤ ꯑꯇꯃꯥꯅ ꯅꯪꯕు ꯊꯥꯒꯠꯂꯝꯒꯗꯕꯅꯤ ꯅꯠꯇ꯭ꯔꯒ ꯑꯩꯕꯨ ꯂꯧꯈꯠꯄꯤꯔꯒ ꯂꯥꯏꯕꯛ ꯊꯤꯔꯕꯤ ꯏꯃꯥꯗ ꯁꯤꯟꯅꯔꯝꯂꯕꯗꯤ ꯂꯥꯏꯔꯕꯤ ꯏꯃꯥ ꯏꯆꯥꯅ ꯀꯔꯤꯁꯨ ꯂꯃꯟ ꯈꯨꯝꯕ ꯉꯝꯗ꯭ꯔꯕꯁꯨ ꯏꯁꯣꯔꯒꯤ ꯈꯨꯌꯥꯗ ꯅꯪꯒꯤ ꯃꯪꯒꯣꯜꯒꯤꯗꯃꯛ ꯄ꯭ꯔꯊꯅꯥ ꯇꯧꯔꯝꯒꯗꯕꯅꯤ ꯍꯧꯖꯤꯛꯇꯤ ꯑꯩꯒꯤ ꯊꯃꯣꯏꯗꯕꯨ ꯄꯥꯝꯗꯨꯅ ꯑꯩꯕꯨ ꯂꯧꯈꯠꯄꯤꯔꯒ ꯎꯃꯪꯗ ꯄꯨꯁꯤꯜꯂꯛꯄ ꯑꯁꯤꯗꯤ ꯅꯨꯃꯤꯠ ꯊꯥ ꯊꯣꯛꯂꯤꯕ ꯃꯈꯩꯗꯤ ꯑꯩꯒꯤ ꯊꯃꯣꯏ ꯐꯪꯕ ꯉꯝꯂꯔꯣꯏ ꯊꯨꯅ ꯑꯩꯕꯨ ꯊꯥꯗꯣꯛꯄꯤꯔꯣ ꯃꯤꯄꯥꯏ ꯊꯤꯔꯕꯤ ꯏꯃꯥꯒꯤ ꯃꯅꯥꯛꯇ ꯆꯠꯆꯈ꯭ꯔꯒꯦ ꯑꯗꯨ ꯇꯥꯔꯕꯗ ꯕꯨꯕꯣꯟꯅ ꯑꯁꯥꯎꯕꯒ ꯂꯣꯏꯅꯅ ꯍꯥꯏꯔꯛꯏ ꯑꯩꯅ ꯍꯥꯏꯕ ꯋꯥ ꯇꯨꯃꯤꯟꯅ ꯌꯥꯔꯕꯗꯤ ꯐꯩ ꯅꯠꯇ꯭ꯔꯕꯗꯤ ꯌꯥꯗ꯭ꯔꯤꯕ ꯃꯈꯩ ꯅꯪꯕꯨ ꯄꯨꯟꯗꯨꯅ ꯊꯝꯒꯅꯤ ꯃꯈꯜ ꯃꯈꯥ ꯑꯌꯥꯝꯕ ꯑꯋꯥꯕ ꯄꯤꯒꯅꯤ ꯑꯗꯨꯒꯤ ꯃꯇꯨꯡꯗ ꯅꯨꯡꯁꯥꯗ ꯐꯧꯗꯨꯅ ꯀꯪꯍꯟꯒꯅꯤ ꯂꯪꯖꯥ ꯀ꯭ꯋꯥꯛꯅꯆꯤꯡꯕ ꯃꯤꯁꯥ ꯆꯥꯕ ꯎꯆꯦꯛꯁꯤꯡꯗ ꯄꯤꯖꯒꯅꯤ
Hingna na un khoktuna aigi khonguptunagani. Adu tarabada Urireina nongsa mongi matogumna ngangladuna hairai. Huranba nabungo ama leiri haiba khangna khangna karigidama ibu pharino. Sigani haiba kiduna aigi pukchel hongani khanba saribra. Laikhokta yetpa linkha kumba amunba heida sangba tilgumba nangi pukningda thaujal haibadu marik amata paktraboy. Huranba nangna thangai sengbra pranai ama oiramlabadi khanggadabani. Nungsibagi marida siba haibasidi leigi dolai tongbogumbani. Nangna nupa macha thoklabadi aibu pulibasi thadoktuna thang mom baiduna nungsibagi sang yingnasi. Asi tarabada puksel chumdri haiduna bobonna ingit tawbada takosing aduna Urireibu makhong makut punsinkri. Urireina upay ate leiraktraba matam aduda mayumda lehaurabi mama amasung sikraba mapabu kauduna khonjal wangna kablakle. Amasung awawa punamakpu kohanbiba Sri Madhusudangi nam hanna solakle. Matam madumaktada landa chongthoroklabi bairibigi masak malabi nupi amana masamana ipha pharaduna marai tamthoroktuna thangsang ama maring banda haigatuna ngasidi leirammu haiduna maikai adomda paisanakle. Mahusana mafam madu hianga thobana tamnai haiduna mina sangnade. Bobongi kangbo adu hianga thoba phaurakle haiduna kaiduna senakre. Lairembigi masak purabi nupi aduna khulai thuna Urireibu pullibadu thadokle. Amasung Urirei nang saywalama umang asida laiduna lai ningu. Saywalama phabada ay nangga amu unagani. Amasung nangi awawa punamakokani. Asi hairamduna nung thangkupagi matawgumna tunggi asa amatang uhalamduna mafam khangawduna umang manungda mangkre. Asomda nongalaklabada Urireigi mamana angawbigi matawgumna senthoraklabada phimu setpa khadang chat lakpa nupa amana pukri mapan heptuna leiba uraduna isapiyu haiduna manakta honna thoina kaplure. Sasidi matam maduda loksing khara tarakpada mangairi. Yamna wana hogatuna phamle. Mahakna mathang sitna karam tawna Urireina ahing asida mathanda thoroktuna lehau kaba amasung madudagi singna takiba karamna mana laukhatki hotnaba karamna makhoi ani iraknaba punamang adu tamle. Adudagi karam tawna mana pukri mapanda leiramba karam tawna magi phijat honglamba Urirei sikrabra hinglibra karimata khangdre haiba asi tamle. Amasung thabak punamang asi mangonda mangi matawgumna amasung heloina pubagi matawgumna thokre haiba asi tamle. Mi amamam anini laktuna krak inaba horakle. Koyat angang mana khoiran masa paiba adu pangaire. Sasi wana sumnabadi pukri manungda Urireigi masa phangani haiduna thinarakpada phangba marai khidre. Thokliba thabak asi ataba mina pungangakre amasung kananasu rasa adu phongdokpa ngamkhidre. Police karmasari singna Sasibu Urireigi mamagi jaban matungina lauduna mihatpasingi marakta amani haina singnaduna mihatpa mibu thokpa ngamdriba makai jailda thamkre. Onthokpani taibong pala sida malar iri leitaba misu marakta asum tongna ikaiba masung maithiba phangi. Sasi adu ai manglaknari kaidongai mo phaunagadagi haina murum sonduna jailda chatki. Maraibak thiba nupa asi ahing aduda Urireibu phagadawri haiba pau lona taduna karigumba kanba ngambra yenge haiduna ahingda lona lakpani. Police karmasari singi lausing thianba maramdagi aranba midi phadraduna marar iri leitaba mibu phaduna kayanda ikaiba amasung aluba dandi pirabano. Laibak thibi thambaldi karamna palhauri ngamkhai leitana awabada tarabasu mapuroiba amuk halakhini khanduna awaba punamak namthattuna panjaraklibani. Adum oiba mapuroiba adusu maabu hundok piramduna laman tonbagi nungaitaba maisak puknungda phomduna nungsiraba masagi maithong uba phangdana langphaida sikre haiba pau tare. Awabagi masak oiraba malem masida thamoigi manungda lotuna thamjari Urireibu yengjaduna. Lairabagi mapuroiba khainabagi maisak punamak khangduna maong ama oina
ꯄꯨꯛꯅꯤꯡ ꯐꯥꯖꯤꯟꯗꯨꯅ ꯃꯊ꯭ꯋꯥꯏ ꯍꯤꯡꯖꯔꯛꯂꯤ꯫ ꯍꯧꯖꯤꯛꯇꯤ ꯑꯗꯨꯒꯨꯝꯕ ꯃꯆꯥꯗꯨꯁꯨ ꯃꯐꯝ ꯈꯪꯈꯤꯗ꯭ꯔꯦ꯫ ꯌꯦꯛꯅꯕꯅ ꯃꯊ꯭ꯋꯥꯏ ꯃꯥꯡꯍꯟꯈ꯭ꯔꯦꯁꯨ ꯈꯪꯗ꯭ꯔꯦ, ꯏꯁꯤꯡꯗ ꯇꯥꯗꯨꯅ ꯁꯤꯈ꯭ꯔꯦꯁꯨ ꯈꯪꯗ꯭ꯔꯦ꯫ ꯄꯥꯡꯒꯜ ꯂꯩꯇ꯭ꯔꯕ, ꯁꯪꯖꯐꯝ ꯂꯩꯇ꯭ꯔꯕꯤ ꯄꯥꯛ ꯆꯥꯎꯔꯕ ꯇꯥꯏꯕꯪꯄꯥꯜ ꯑꯁꯤꯗ ꯃꯥꯒꯤ ꯃꯤꯆꯪꯅꯤ ꯍꯥꯏꯕ ꯀꯅꯥꯁꯨ ꯂꯩꯇ꯭ꯔꯕ ꯊꯝꯕꯥꯜ ꯑꯁꯤ ꯄꯣꯜ ꯃꯅꯨꯡꯗ ꯐꯥꯖꯤꯟꯗꯨꯅ ꯊꯝꯕ ꯆꯣꯉꯥꯒꯨꯝꯅ ꯃꯊꯟꯇ ꯐ꯭ꯔꯤꯡ ꯐ꯭ꯔꯤꯡ ꯆꯣꯡꯗꯨꯅ ꯂꯩꯈ꯭ꯔꯦ꯫ ꯌꯦꯛꯅꯕꯅꯁꯨ ꯄꯨꯡꯀꯣꯏ ꯀꯣꯏꯈ꯭ꯔꯦ꯫ ꯌꯦꯛꯅꯕꯅ ꯃꯥꯏꯀꯩ ꯃꯔꯤꯃꯛꯇꯒꯤ ꯈꯥꯅ ꯈꯥꯅ ꯌꯦꯡꯁꯤꯜꯂꯛꯄ ꯃꯤꯠꯌꯦꯡꯅ ꯏꯪꯈꯣꯜꯒꯤ ꯅꯥꯄꯤ ꯐꯥꯎꯕ ꯀꯪꯁꯤꯜꯂꯛꯂꯦ꯫ ꯀꯜꯂꯛꯄꯒ ꯂꯣꯏꯅꯅ ꯍꯣꯟꯖꯤꯜꯂꯛꯄ ꯅꯨꯡꯁꯥ ꯁꯣꯔꯅ ꯑꯁꯥꯕ ꯅꯨꯡꯁꯤꯠ ꯑꯣꯏꯅ ꯁꯠꯈ꯭ꯔꯦ꯫ ꯊꯝꯕꯥꯜꯒꯤ ꯑꯋꯥꯕ ꯑꯁꯤ ꯎꯔꯒ ꯕꯣꯕꯣꯟ ꯃꯄꯥ ꯃꯆꯥꯅ ꯍꯔꯥꯎꯔꯗꯨꯅ ꯈꯥꯛꯅ ꯈꯥꯛꯅ ꯅꯣꯛꯂꯤ꯫ ꯂꯤꯟꯅ ꯆꯤꯛꯄꯒꯤ ꯍꯤꯗꯥꯛ ꯂꯩ, ꯐꯠꯇꯕ ꯃꯤꯅ ꯆꯤꯛꯈ꯭ꯔꯕꯗꯤ ꯍꯤꯗꯥꯛ ꯂꯩꯇ꯭ꯔꯦ꯫ ꯍꯨꯃꯛ ꯆꯥꯔꯨꯔꯕꯁꯨ ꯑꯣꯊꯣꯛꯂꯒ ꯐꯩ, ꯐꯠꯇꯕ ꯃꯤꯒꯤ ꯂꯥꯡꯗ ꯑꯃꯨꯛꯇꯪ ꯊꯨꯔꯕꯗꯤ ꯅꯥꯟꯊꯣꯛꯅꯕ ꯎꯄꯥꯏ ꯂꯩꯇ꯭ꯔꯦ꯫ ꯀꯩꯃꯛ ꯑꯣꯛꯅꯔꯕꯁꯨ ꯃꯄꯨꯛ ꯊꯜꯂꯤꯉꯩꯗꯗꯤ ꯃꯤ ꯁꯣꯛꯇꯦ꯫ ꯐꯠꯇꯕ ꯃꯤꯗꯤ ꯇꯨꯝꯕ ꯍꯤꯞꯄ ꯆꯥꯕꯗ ꯃꯤꯒꯤ ꯃꯥꯡꯅꯕꯇ ꯈꯟꯗꯨꯅ ꯂꯩ꯫ ꯊꯝꯕꯥꯜ ꯀꯅꯥꯕꯨ ꯌꯦꯡꯗꯨꯅ ꯄꯥꯟꯒꯗꯒꯦ? ꯅꯇꯝꯕꯥꯛꯇꯒꯤ ꯅꯆꯥ ꯃꯨꯟꯈ꯭ꯔꯕꯤ, ꯅꯄꯨꯔꯣꯏꯕ ꯈꯥꯏꯅꯔꯕꯤ, ꯌꯦꯛꯅꯕꯅ ꯀꯣꯏꯁꯤꯜꯂꯕꯤ ꯀꯔꯝꯅ ꯍꯤꯡꯒꯗꯒꯦ? ꯊꯝꯕꯥꯜ ꯑꯁꯤ ꯅꯣꯡꯃ ꯅꯣꯡꯃꯒꯤ ꯁꯣꯟꯖꯜꯂꯛꯇꯨꯅ ꯐꯃꯨꯡꯗꯒꯤ ꯍꯧꯒꯠꯈꯤꯗ꯭ꯔꯦ꯫ ꯃꯌꯥꯡ ꯀꯪꯈꯤꯕꯅ ꯁꯔꯨꯗ ꯎꯟꯁꯥꯅ ꯀꯨꯞꯂꯦ꯫ ꯑꯇꯠꯄ ꯂꯩꯇꯅ ꯃꯤꯠꯇꯒꯤ ꯄꯤ ꯁꯤꯟꯊꯕꯅ ꯃꯃꯤꯠ ꯎꯈꯤꯗ꯭ꯔꯦ꯫ ꯃꯊꯟꯇ ꯐꯃꯨꯡ ꯃꯊꯛꯇ ꯊꯔꯣ ꯊꯔꯣ ꯑꯣꯟꯗꯨꯅ ꯂꯩꯔꯦ꯫ ꯃꯥꯒꯤ ꯃꯅꯥꯛꯇ ꯀꯅꯥ ꯑꯃꯠꯇ ꯆꯪꯒꯅꯨ ꯍꯥꯏꯗꯨꯅ ꯕꯣꯕꯣꯟ ꯃꯄꯥꯅ ꯀꯥꯟꯆꯤꯒꯤ ꯃꯤ ꯑꯃꯠꯇ ꯆꯪꯍꯟꯈꯤꯗ꯭ꯔꯦ꯫ ꯑꯣ, ꯂꯨꯄꯥꯒꯤ ꯃꯒꯨꯟ ꯑꯁꯤꯗꯤ! ꯀꯥꯟꯆꯤꯕꯥꯁꯤ, ꯑꯣꯟꯊꯣꯛꯅ ꯇꯣꯟꯈ꯭ꯔꯦꯗ꯫ ꯅꯁꯥ ꯅꯁꯥꯒꯤꯕꯨ ꯀꯥꯟꯅꯔꯕꯗꯤ ꯍꯥꯏꯗꯨꯅ ꯐꯃꯨꯡꯗꯒꯤ ꯍꯧꯒꯠꯄ ꯉꯝꯗ꯭ꯔꯕꯤ ꯊꯝꯕꯥꯜ ꯑꯁꯤꯕꯨ ꯀꯅꯥ ꯑꯃꯠꯇ ꯃꯤꯆꯤꯟꯅ ꯌꯦꯡꯗ꯭ꯔꯕꯣꯏ? ꯕꯣꯕꯣꯟ ꯃꯄꯥꯕꯨ ꯑꯣꯟꯊꯣꯛꯅ ꯀꯤꯈ꯭ꯔꯕꯣꯏ? ꯀꯥꯟꯆꯤꯕꯥꯁꯤ, ꯅꯈꯣꯏꯗꯁꯨ ꯅꯠꯇꯦ, ꯁꯪꯁꯥꯔꯒꯤ ꯃꯤ ꯄꯨꯝꯅꯃꯛ ꯑꯁꯨꯝ ꯇꯧꯅ ꯏꯅꯥꯛ ꯈꯨꯟꯕꯒꯤ ꯃꯤꯆꯪ ꯉꯥꯛꯇꯅꯤ꯫ ꯂꯥꯏꯔꯕꯒꯤ ꯀꯅꯥ ꯂꯩ? ꯇꯥꯏꯕꯪꯄꯥꯜ ꯑꯁꯤ ꯅꯨꯡꯉꯥꯏ ꯌꯥꯏꯐꯕ ꯃꯤꯒꯤꯗꯃꯛ ꯑꯣꯏꯔ ꯃꯥꯜꯂꯦ꯫ ꯑꯋꯥ ꯑꯅꯪ ꯄꯥꯜꯍꯩꯗ꯭ꯔꯦ꯫ ꯑꯁꯤꯒꯨꯝꯕ ꯑꯋꯥꯕꯁꯤ ꯀꯌꯥ ꯀꯨꯏꯅꯕꯨ ꯎꯈꯤꯒꯕ?